ꯉꯁꯤ ꯅꯨꯄꯤ ꯍꯥꯏꯅꯕ ꯆꯠꯄꯁꯦ ꯀꯔꯤ ꯋꯥꯈꯜ ꯈꯟꯒꯦꯕ? ꯑꯃꯅꯤꯗꯤ ꯍꯥꯏꯕꯅꯦ ꯄꯣꯏꯟ꯫ ꯍꯔꯥꯎꯋꯦ ꯀꯩꯅꯣ꯫ ꯎꯕ꯭ꯔꯥ ꯃꯩ ꯊꯥꯈꯤꯕ ꯌꯨꯝ ꯍꯣꯏꯗꯣ? ꯑꯅꯤꯃꯛꯀꯤ ꯌꯥꯔꯦ ꯍꯥꯏꯈ꯭ꯔꯕꯅꯤꯅ, ꯅꯈꯣꯏꯅ ꯁꯨꯒꯔ ꯄꯨꯔꯛꯄ꯭ꯔꯥ, ꯁꯥ ꯄꯨꯔꯛꯄ꯭ꯔꯥ, ꯊꯣꯡꯕ ꯍꯧꯈ꯭ꯔꯣ꯫ ꯌꯥꯔꯦ ꯍꯥꯏꯕꯅꯤꯅ꯫ ꯍꯧꯖꯤꯛ ꯑꯩꯒꯤ ꯏꯃꯥꯟꯅꯕ ꯀꯦꯅꯦꯗꯤꯅ ꯀꯟꯅ ꯌꯦꯟ, ꯉꯁꯤꯅ ꯌꯦꯟ ꯃꯇꯨ ꯐꯣꯠꯂꯤ, ꯍꯌꯦꯡꯅ ꯑꯣꯛ ꯂꯧꯒꯅꯤ꯫ ꯍꯥꯏ ꯃꯌꯥꯝ, ꯑꯩꯒꯤ ꯚꯤꯗꯤꯑꯣ ꯌꯥꯝ ꯀꯨꯏꯔꯦ ꯍꯥꯞꯇꯕ, ꯍꯥꯞꯄꯁꯨ ꯉꯝꯗ꯭ꯔꯦ, ꯇꯥꯏꯃꯤꯡ ꯇꯥꯟꯅꯕꯗꯣ꯫ ꯉꯁꯤꯒꯤ ꯚꯤꯗꯤꯑꯣꯁꯤꯗꯤ ꯑꯩꯈꯣꯏꯒꯤ ꯇ꯭ꯔꯥꯏꯕꯦꯜꯒꯤ ꯄꯥꯈꯪ ꯑꯃꯒꯤ ꯏꯃꯨꯡꯅ ꯂꯩꯁꯥꯕꯤ ꯑꯃꯗ ꯆꯠꯂꯒ ꯀꯃꯥꯏꯅ ꯍꯥꯏꯖꯕ ꯆꯠꯄꯗꯣ, ꯂꯨꯍꯣꯡꯅꯤꯡꯉꯥꯏꯒꯤ, ꯑꯗꯨꯒꯤ ꯑꯦꯡꯒꯦꯖꯃꯦꯟꯒꯤ ꯃꯃꯥꯡꯗ ꯑꯩꯈꯣꯏꯅ ꯏꯃꯨꯡ ꯃꯁꯦꯟ ꯎꯅꯕ ꯆꯠꯄꯗꯣ, ꯑꯗꯨꯒꯤ ꯚꯤꯗꯤꯑꯣ ꯑꯣꯏꯒꯅꯤꯕꯀꯣ꯫ ꯏꯃꯥꯟꯅꯕ ꯁ꯭ꯀꯦꯂꯤꯒꯤꯅꯦꯕ, ꯑꯗꯣ ꯑꯩꯅ ꯃꯦꯃꯣꯔꯤ ꯑꯣꯏꯅꯤꯡꯉꯥꯏꯒꯤ ꯁꯨꯝ ꯁꯦꯝꯕꯅꯦꯕꯀꯣ, ꯃꯉꯣꯟꯗꯁꯨ ꯍꯥꯏꯗ꯭ꯔꯤ꯫ ꯑꯗꯣ ꯃꯥꯏ ꯂꯩꯁꯥꯕꯤꯒꯤꯁꯦ ꯀꯥꯔꯣꯡꯗ ꯂꯩꯌꯦꯕꯀꯣ, ꯑꯅꯥꯜꯅꯦ ꯃꯣꯏꯅ꯫ ꯑꯗꯣ ꯑꯩꯈꯣꯏꯒꯤꯅ ꯃꯣꯟꯁꯥꯡꯅꯤꯅ꯫ ꯑꯗꯣ ꯆꯠꯀꯅꯤ ꯍꯧꯖꯤꯛ, ꯆꯠꯂꯒ ꯃꯥꯒꯤ ꯏꯃꯨꯡꯅ ꯀꯔꯤ ꯀꯔꯤ ꯄꯨꯔꯒ, ꯃꯍꯧꯁꯥ ꯇ꯭ꯔꯥꯏꯕꯦꯜꯒꯤ ꯑꯣꯏꯅꯀꯣ, ꯅꯨꯄꯤ ꯑꯃ ꯍꯥꯏꯅꯕ ꯆꯠꯄ ꯀꯥꯟꯗ ꯀꯔꯤ ꯀꯃꯥꯏ ꯀꯃꯥꯏꯅ ꯇꯧꯕ꯭ꯔꯥ, ꯀꯔꯤ ꯀꯔꯤ ꯄꯨꯕ꯭ꯔꯥ, ꯀꯔꯤ ꯀꯔꯤ ꯆꯥꯕ꯭ꯔꯥ, ꯑꯣꯔ ꯅꯠꯇ꯭ꯔꯒ ꯀꯔꯤ ꯀꯔꯤ ꯑꯗꯨꯝ ꯀꯃꯥꯏꯅ ꯇꯧꯕ꯭ꯔꯥ ꯑꯩꯁꯨ ꯐꯖꯅ ꯈꯪꯗ꯭ꯔꯤ꯫ ꯑꯗꯣ ꯌꯦꯡꯕ ꯆꯠꯁꯦ꯫ ꯑꯗꯣ ꯃꯌꯥꯝꯅ ꯅꯨꯡꯁꯤꯕꯤꯗꯨꯅ ꯂꯣꯏꯐꯥꯎ ꯌꯦꯡꯕꯤꯌꯣ, ꯑꯩꯕꯨ ꯁꯞꯄꯣꯔꯠ ꯇꯧꯕꯤꯌꯣ ꯍꯥꯏꯔꯒ ꯍꯥꯏꯖꯕꯅꯦ꯫ ꯍꯧꯖꯤꯛꯇꯤ ꯆꯠꯈꯤꯁꯤꯀꯣ, ꯑꯩ ꯃꯊꯪ ꯃꯊꯪ ꯚꯤꯗꯤꯑꯣ ꯃꯊꯪ ꯃꯊꯪ ꯍꯥꯞꯄꯛꯀꯦ꯫ ꯀꯔꯤ ꯀꯔꯤ? ꯑꯣ, ꯌꯦꯟ ꯄꯨꯏꯌꯦ ꯑꯗꯣ ꯌꯦꯟ꯫ ꯀꯩꯗꯧꯕ ꯇꯧꯕ꯭ꯔꯥ ꯈꯪꯗꯦ꯫ ꯌꯦꯟ ꯑꯍꯨꯝ ꯑꯆꯧꯕ ꯄꯨꯔꯦ꯫ ꯑꯁꯤꯅꯤ, ꯑꯁꯤ ꯄꯥꯈꯪꯁꯤꯅꯦ, ꯁ꯭ꯀꯦꯂꯤ ꯍꯥꯏꯕꯗꯣ꯫ ꯑꯁꯤꯅ ꯑꯩꯈꯣꯏꯒꯤ ꯈꯨꯟ ꯖꯥꯐꯧ꯫ ꯍꯧꯖꯤꯛ ꯃꯣꯏ ꯉꯥꯏꯔꯤꯌꯦ꯫ ꯃꯣꯏꯅ ꯊꯥꯎ ꯍꯥꯞꯄ ꯆꯠꯈ꯭ꯔꯦ꯫ ꯖꯧꯈꯧ ꯕꯖꯥꯔꯅꯦ ꯁꯦ꯫ ꯋꯥꯈꯜ ꯅꯨꯡꯉꯥꯏꯕ꯭ꯔꯣ? ꯀꯔꯤ ꯋꯥꯈꯜ ꯈꯟꯕ꯭ꯔꯣ? ꯍꯥ? ꯉꯁꯤ ꯅꯨꯄꯤ ꯍꯥꯏꯅꯕ ꯆꯠꯄꯁꯦ ꯀꯔꯤ ꯋꯥꯈꯜ ꯈꯟꯒꯦꯕ? ꯑꯃꯅꯤꯗꯤ ꯍꯥꯏꯕꯅꯦ ꯄꯣꯏꯟ꯫ ꯍꯔꯥꯎꯋꯤ ꯀꯩꯅꯣ꯫ ꯑꯇꯣꯞꯄꯗꯤ? ꯅꯔꯚꯁ ꯆꯠꯄ꯭ꯔꯣ? ꯅꯔꯚꯁꯁꯨ ꯆꯠꯂꯦ꯫ ꯋꯥꯈꯜꯁꯦ ꯗꯪ ꯗꯪꯒ ꯂꯥꯎꯋꯦ꯫ ꯀꯔꯤꯒꯤ ꯋꯥꯈꯜ ꯂꯥꯎꯔꯤꯔꯣꯕ? ꯄꯥꯈꯪꯒꯤ ꯄꯨꯟꯁꯤꯁꯦ꯫ ꯉꯁꯤ ꯑꯩꯈꯣꯏ ꯑꯁꯤ ꯌꯧꯔꯛꯈ꯭ꯔꯦ꯫ ꯑꯁꯤ ꯃꯊꯛ ꯀꯥꯕ ꯂꯝꯕꯤꯗꯣ ꯀꯔꯤ ꯍꯥꯏꯕ꯭ꯔꯥ, ꯚꯥꯏ, ꯁꯦ? ꯁ꯭ꯀꯤꯜꯂꯦ꯫ ꯇꯣꯄꯨ ꯁꯣꯔꯠꯀꯠ꯫ ꯇꯣꯄꯣꯛꯄꯤ ꯂꯝꯕꯤꯒꯤ ꯁꯣꯔꯠꯀꯠꯇꯣ ꯏꯟꯗ꯭ꯔꯦ ꯑꯩꯈꯣꯏ, ꯑꯁꯤ ꯃꯈꯥ ꯂꯝꯕꯤ ꯏꯟꯈ꯭ꯔꯦ꯫ ꯑꯁꯤꯅꯗꯤ ꯈꯤꯇꯪ ꯁꯥꯡꯕꯅꯤꯀꯣ꯫ ꯑꯁꯤꯅꯗꯤ ꯐꯕꯅꯦ, ꯀꯣꯏꯂꯥꯁ ꯉꯥꯛꯇꯅꯦ꯫ ꯅꯪꯒꯤ ꯀꯣꯏꯂꯥꯁ ꯉꯥꯛꯇꯁꯦ, ꯉꯁꯥꯏꯗꯒꯤ ꯀꯣꯏꯂꯥꯁ ꯑꯝꯇ ꯎꯗꯦꯅꯦ꯫ ꯍꯧꯖꯤꯛ ꯋꯥꯟ ꯇꯧꯕ ꯂꯣꯏꯈ꯭ꯔꯦ, ꯍꯧꯖꯤꯛ ꯆꯠꯀꯅꯤ꯫ ꯀꯩꯅꯣꯝꯗ ꯅꯝꯃꯣ꯫ ꯎꯕ꯭ꯔꯥ ꯃꯩ ꯊꯥꯈꯤꯕ ꯌꯨꯝ ꯍꯣꯏꯗꯣ? ꯑꯁꯤꯁꯦ ꯗꯨꯀꯥꯟ ꯑꯣꯏ, ꯕꯔꯥ, ꯕꯖꯥꯔ ꯃꯆꯥ ꯑꯃꯅꯦꯕꯀꯣ ꯁꯦ꯫ ꯌꯦꯡꯉꯨꯅꯦ, ꯕꯖꯥꯔ ꯃꯆꯥꯁꯦ꯫ ꯌꯥꯝ ꯅꯨꯡꯉꯥꯏ ꯗꯨꯀꯥꯟ ꯇꯧꯕ꯫ ꯐꯖꯅ ꯃꯥꯡꯍꯜꯂꯦꯕ꯫ ꯁꯨꯒꯅꯨ ꯕꯖꯥꯔ ꯌꯧꯈ꯭ꯔꯦ ꯑꯩꯈꯣꯏ꯫ ꯁꯨꯒꯅꯨ ꯌꯧꯔꯦ꯫ ꯕꯖꯥꯔ꯫ ꯍꯣ, ꯍꯣ, ꯍꯌꯦꯡ ꯍꯣꯔꯦꯟ ꯌꯧꯔꯦ ꯍꯥꯏꯔꯒ ꯅꯪ ꯍꯣꯇꯦꯜ ꯌꯧꯔꯒꯦ꯫ ꯆꯥꯕꯤ ꯀꯥꯔꯣꯡ ꯈꯤꯅꯣꯡꯁꯤꯡꯗ ꯅꯠꯇ꯭ꯔꯣ? ꯑꯣ, ꯈꯤꯅꯣ, ꯑꯣ, ꯑꯣ꯫ ꯑꯁꯤ ꯆꯠꯄꯁꯤꯅ ꯆꯥꯕꯤ ꯀꯥꯔꯣꯡ ꯆꯠꯅꯤꯡꯉꯥꯏꯅꯦ꯫ ꯃꯐꯝ ꯌꯥꯝ ꯐꯖꯕꯅꯦꯍꯦ꯫ ꯊꯝꯒꯦꯅꯣ꯫ ꯆꯥꯕꯤ ꯀꯥꯔꯣꯡ ꯕꯖꯥꯔ ꯌꯧꯈ꯭ꯔꯦ꯫ ꯑꯩꯈꯣꯏꯁꯦ ꯄꯨꯡ ꯃꯣꯏꯅ 1 ꯍꯥꯏꯕꯅꯦ, ꯑꯗꯣ ꯍꯧꯖꯤꯛ ꯄꯨꯡ 11:41 ꯈꯛꯇ ꯇꯥꯕꯗ ꯉꯥꯏꯔꯤꯌꯦ꯫ ꯉꯟꯃꯟꯕꯒꯤ ꯍꯣꯇꯦꯜꯗ ꯃꯌꯥꯝ ꯆꯥ ꯊꯛꯑ ꯂꯩꯔꯦ꯫ ꯑꯁꯤ ꯍꯣꯇꯦꯜꯒꯤ ꯆꯥꯁꯦ ꯌꯥꯝ ꯍꯥꯎꯋꯦ꯫ ꯃꯥꯏ ꯄꯔꯥꯊꯥꯁꯨ ꯌꯥꯝ ꯍꯥꯎꯋꯦ꯫ ꯆꯥꯕꯗꯤ ꯍꯥꯞꯈꯤꯗ꯭ꯔꯦ꯫ ꯑꯩ, ꯅꯠꯇꯦ, ꯅꯠꯇꯦ, ꯌꯥꯔꯦ꯫ ꯚꯤꯗꯤꯑꯣꯗ ꯁꯨꯝ ꯍꯥꯏꯕ ꯋꯥꯅꯤ꯫ ꯀꯥꯔꯣꯡ ꯕꯖꯥꯔꯗ꯫ ꯑꯍꯥꯟꯕꯗ ꯏꯁꯣꯔꯕꯨ ꯌꯥꯝ ꯊꯥꯒꯠꯂꯦ꯫ ꯉꯁꯤꯒꯤ ꯏꯃꯨꯡ ꯑꯅꯤꯃꯛꯀꯤ ꯌꯥꯔꯦ ꯍꯥꯏꯈ꯭ꯔꯕꯅꯤꯅ, ꯅꯈꯣꯏꯅ ꯁꯨꯒꯔ ꯄꯨꯔꯛꯄ꯭ꯔꯥ, ꯁꯥ ꯄꯨꯔꯛꯄ꯭ꯔꯥ, ꯊꯣꯡꯕ ꯍꯧꯈ꯭ꯔꯣ꯫ ꯌꯥꯔꯦ ꯍꯥꯏꯕꯅꯤꯅ ꯀꯣ꯫ ꯇꯧꯁꯦ꯫ ꯑꯗꯨ ꯊꯣꯡꯅ ꯊꯣꯡꯅ ꯀꯔꯝ ꯇꯧꯁꯤꯔꯥ, ꯀꯔꯤ ꯇꯧꯁꯤꯔꯥ ꯍꯥꯏꯕꯁꯤꯗꯤ ꯇꯥꯟꯅꯁꯦ꯫ ꯏꯁꯣꯔꯕꯨꯁꯨ ꯌꯥꯝ ꯊꯥꯒꯠꯂꯤ꯫ ꯏꯁꯣꯔꯅ ꯇꯝꯕꯅꯤ꯫ ꯑꯃꯅ ꯃꯁꯥꯡꯅꯤ, ꯑꯃꯅ ꯑꯅꯥꯜꯅꯤ꯫ ꯑꯃꯠꯇꯅꯤ꯫ ꯑꯗꯨꯔꯁꯨ ꯊꯥꯞꯄꯗꯒꯤ ꯊꯥꯞꯄꯗꯒꯤ ꯂꯥꯛꯑꯒ ꯌꯥꯗꯦ ꯍꯥꯏꯔꯕꯗꯤ ꯉꯁꯤ ꯁꯥꯁꯨ ꯊꯣꯡꯕ ꯌꯥꯔꯣꯏ, ꯆꯥꯁꯨ ꯊꯛꯄ ꯌꯥꯔꯣꯏ꯫ ꯑꯅꯤꯃꯛꯀꯤ ꯌꯥꯔꯦ ꯍꯥꯏꯕ ꯇꯥꯕꯅꯤꯅ ꯁꯝꯍꯟꯒꯦ ꯀꯣ꯫ ꯑꯗꯨꯅ ꯍꯧꯖꯤꯛꯇꯤ ꯑꯩꯈꯣꯏꯅ ꯇꯥꯟꯅꯒꯗꯕꯁꯦ ꯑꯅꯥꯟꯒꯤ ꯀꯣꯟꯁꯇꯤꯇ꯭ꯌꯨꯁꯟ ꯈꯔ ꯈꯪꯕ ꯑꯩꯅ ꯑꯗꯨꯒꯤ ꯍꯥꯏꯒꯦ ꯍꯥꯏꯕ ꯋꯥꯅꯤꯀꯣ꯫ ꯑꯅꯥꯟꯈꯣꯏꯁꯤ ꯄ꯭ꯔꯖꯦꯟꯇꯦꯁꯟ ꯄꯤꯕ ꯌꯥꯗꯦ ꯍꯥꯏꯕꯅꯤ ꯑꯩꯈꯣꯏ ꯂꯣꯝꯗ꯫ ꯑꯗꯨꯕꯨ ꯑꯩꯅ ꯁ꯭ꯇꯗꯤ ꯇꯧꯕꯅꯤꯀꯣ, ꯑꯪꯀꯜ ꯑꯅꯤꯃꯛꯀꯣ꯫ ꯍꯧꯖꯤꯛꯇꯤ ꯐꯠꯇ꯭ꯔꯁꯨ ꯃꯣꯟꯁꯥꯡꯗꯤ ꯆꯠꯀꯗꯧꯕꯅꯤꯅ ꯑꯅꯥꯜꯒꯤꯁꯨ ꯐꯨꯜ ꯊꯥꯗꯣꯛꯄ ꯌꯥꯗꯦ, ꯃꯣꯟꯁꯥꯡꯒꯤꯁꯨ ꯂꯣꯏꯅꯃꯛ ꯇꯧꯕꯁꯨ ꯌꯥꯗꯦ꯫ ꯑꯗꯨꯅ ꯃꯃꯥ, ꯑꯗꯨ ꯍꯥꯏꯔꯒ ꯃꯃꯥꯅ ꯑꯃꯨꯛ ꯄꯤꯛꯏꯅꯤꯀꯣ꯫ ꯃꯄꯥꯁꯨ ꯂꯩꯖꯗꯕꯅꯤ, ꯃꯃꯥꯁꯨ ꯂꯨꯈ꯭ꯔꯥꯕꯤꯅ ꯄꯥꯟꯈ꯭ꯔꯕꯅꯤ, ꯑꯩ ꯈꯪꯉꯦꯕ꯫ ꯑꯗꯨꯅ ꯑꯩ ꯍꯧꯖꯤꯛ ꯍꯥꯏꯅꯤꯡꯕꯗꯤ, ꯀꯔꯤ ꯀꯔꯤ ꯑꯣꯏꯔꯕꯁꯨ, ꯃꯤꯉꯣꯟꯗ ꯆꯥꯎꯅ ꯇꯧꯗ꯭ꯔꯕꯁꯨ, ꯈꯖꯤꯛꯇꯗ ꯆꯔꯆꯇ ꯇꯧꯔꯒ, ꯑꯗꯨ ꯐꯖꯅ ꯇꯧꯔꯒ, ꯄꯤꯛꯅ ꯑꯗꯨꯝ ꯑꯅꯤꯃꯛ ꯌꯥꯅꯁꯦ꯫ ꯑꯩꯈꯣꯏ ꯑꯅꯥꯂꯣꯝꯗꯒꯤ ꯃꯕꯨꯡ ꯃꯧꯄ꯭ꯋꯥꯅ ꯄꯤꯖꯅꯤꯡꯕꯗꯤ ꯑꯩꯈꯣꯏ ꯂꯣꯟꯅ ꯇꯧꯔꯒ ꯄꯤꯕ ꯇꯥꯔꯦ ꯀꯣ꯫ ꯑꯩꯈꯣꯏ ꯂꯝꯀꯥꯡꯗꯗꯤ ꯄꯥꯋꯔꯐꯨꯜ ꯒꯥꯔꯤ ꯅꯨꯡꯒꯥꯔꯤꯗ ꯍꯥꯞꯄ ꯄꯤꯌꯦꯀꯣ꯫ ꯑꯗꯨꯗꯨ ꯑꯁꯤ ꯑꯅꯥꯂꯣꯝꯗꯒꯤꯗꯤ ꯑꯗꯨꯗꯤ ꯑꯃꯨꯛ ꯌꯥꯝ ꯇꯧꯕꯗ ꯑꯉꯥꯡꯈꯣꯏ ꯀꯣꯟꯁꯇꯤꯇ꯭ꯌꯨꯁꯟ ꯌꯥꯎꯕꯅꯤꯅ ꯅꯨꯡꯉꯥꯏꯔꯣꯏ꯫ ꯑꯗꯨꯅ ꯑꯩꯅ ꯍꯥꯏꯅꯤꯡꯕꯗꯤ ꯑꯗꯨꯒꯨꯝꯕꯁꯨ ꯍꯣꯔꯦꯟ ꯈꯔ ꯇꯥꯟꯅꯁꯦ ꯍꯥꯏꯅ ꯚꯔꯕꯜꯒꯤꯗ ꯃꯄꯥ ꯃꯄꯨꯈꯣꯏꯗꯀꯣ ꯍꯣꯔꯦꯟ ꯑꯩꯈꯣꯏ ꯂꯣꯟꯅ ꯇꯥꯟꯅꯖꯔꯒꯦ꯫ ꯑꯗꯨꯅ ꯍꯧꯖꯤꯛꯇꯤ ꯑꯅꯤꯃꯛꯀꯤ ꯃꯅꯨꯡꯗ ꯍꯦꯛ ꯇꯥꯕꯗ ꯑꯗꯨꯝ ꯌꯥꯕꯅꯤꯅ ꯑꯩꯁꯨ ꯍꯔꯥꯎꯏ꯫ ꯐꯅꯅꯕ ꯀꯔꯝ ꯇꯧꯁꯤꯔꯥ, ꯑꯅꯤꯃꯛꯁꯤ ꯁꯥ ꯉꯥ ꯍꯜꯂꯒ ꯆꯥꯎꯅ ꯇꯧꯁꯦ ꯍꯥꯏꯕꯁꯨ ꯌꯥꯏ꯫ ꯑꯗꯨꯕꯨ ꯂꯩꯇꯕꯅꯤꯅ, ꯑꯩꯁꯨ ꯂꯩꯇꯕꯅꯤꯅ, ꯃꯇꯝꯒꯤ ꯃꯇꯨꯡ ꯏꯟꯅꯀꯣ, ꯏꯔꯥꯡꯒ ꯀꯔꯤꯒ ꯐꯖꯅ ꯀꯔꯝ ꯇꯧꯔꯒ ꯄꯤꯛꯅ ꯇꯧꯔꯁꯨ ꯃꯒꯨꯟ ꯂꯩꯔꯗꯤ ꯌꯥꯔꯦ꯫ ꯆꯥꯎꯅ ꯇꯧꯔꯒ ꯃꯒꯨꯟ ꯂꯩꯇ꯭ꯔꯗꯤ ꯀꯥꯟꯅꯗꯦ꯫ ꯑꯗꯣ ꯃꯒꯨꯟ ꯂꯩꯅ ꯇꯧꯁꯦ ꯍꯥꯏꯕ ꯋꯥꯍꯩ ꯑꯃꯅꯤ ꯈꯛꯇ ꯇꯧꯕꯅꯤ꯫ ꯍꯧꯖꯤꯛꯇꯤ ꯄꯨꯔꯛꯄ ꯌꯦꯟꯂꯥ ꯀꯔꯤꯔꯥ ꯆꯥꯔ ꯐꯨꯠꯄ ꯍꯧꯔꯣ, ꯐꯔꯦꯁꯦ, ꯌꯥꯈ꯭ꯔꯦ꯫ ꯁꯨꯃꯥꯏꯅ ꯁꯨꯝ ꯐꯝꯂꯒꯦ꯫ ꯄꯥꯈꯪꯗꯤ ꯎꯗ꯭ꯔꯦ ꯑꯩꯗꯤ꯫ ꯄꯥꯈꯪꯗꯤ ꯀꯗꯥꯏ ꯂꯩꯕ꯭ꯔꯥ? ꯂꯥꯛꯑꯣ, ꯂꯥꯛꯑꯣ, ꯂꯥꯛꯑꯣ꯫ ꯑꯩꯈꯣꯏꯗ ꯌꯦꯡꯒꯦ꯫ ꯑꯗꯣ ꯆꯥꯕꯤꯒꯦ ꯍꯥꯏꯔꯕꯗꯤ ꯁꯥ ꯃꯆꯥ ꯑꯣꯏꯔꯕꯁꯨ ꯍꯥꯠꯄ ꯇꯥꯕ꯫ ꯑꯗꯨ ꯍꯥꯠꯄ ꯀꯥꯟꯗ, ꯃꯥꯒꯤ ꯀꯥꯁꯇꯝ ꯑꯅꯥꯒꯤ ꯃꯄꯥ ꯊꯣꯛꯄꯅꯤ, ꯃꯃꯥ ꯊꯣꯛꯄꯅꯤ, ꯃꯄꯨ ꯊꯣꯛꯄꯅꯤ, ꯑꯍꯨꯝꯁꯤ ꯗꯔꯀꯥꯔ ꯑꯣꯏꯒꯅꯤ꯫ ꯑꯩꯈꯣꯏꯒꯤ ꯁꯥꯏꯠꯇꯒꯤ ꯑꯍꯨꯝ ꯂꯥꯛꯀꯅꯤ, ꯑꯩꯈꯣꯏꯒꯤ ꯁꯥꯏꯠꯇꯒꯤ ꯑꯍꯨꯝ, ꯇꯔꯨꯛ ꯀꯣ꯫ ꯆꯥꯛ ꯐꯨꯠꯄꯒꯤ ꯀꯥꯁꯇꯝꯅꯤꯗꯣ ꯑꯅꯥꯒꯤ꯫ ꯑꯩꯈꯣꯏ ꯃꯍꯥꯔꯁꯥ ꯍꯥꯏꯕꯗꯤ ꯇꯔꯨꯛ ꯇꯔꯨꯛ 12 ꯑꯗꯨꯒꯨꯝꯕ ꯂꯩꯀꯣ꯫ ꯑꯗꯨ ꯅꯠꯇꯕ, ꯑꯗꯨꯅ ꯅꯈꯣꯏꯅ ꯍꯧꯖꯤꯛ ꯑꯃꯒ ꯑꯃꯒ ꯌꯥꯅꯔꯦ ꯍꯥꯏꯕꯁꯦ, ꯏꯃꯨꯡ ꯑꯅꯤ ꯌꯥꯅꯔꯦ ꯍꯥꯏꯕꯁꯦ ꯗꯤꯀ꯭ꯂꯦꯌꯔ ꯇꯧꯈ꯭ꯔꯦ꯫ ꯍꯧꯖꯤꯛ ꯆꯥꯛ ꯐꯨꯠꯀꯗꯕ ꯋꯥꯠꯂꯦ ꯀꯣ꯫ ꯌꯥꯅꯔꯦ ꯍꯥꯏꯕꯗꯤ ꯑꯩꯈꯣꯏ ꯌꯥꯅꯔꯦ꯫ ꯑꯗꯣ ꯍꯧꯖꯤꯛ ꯅꯈꯣꯏꯅ ꯀꯔꯤ ꯈꯜꯂꯦ? ꯑꯣꯛ ꯑꯃ ꯄꯨꯔꯛꯀꯦ, ꯅꯠꯇ꯭ꯔꯒ ꯁꯟ ꯑꯃ ꯄꯨꯔꯛꯀꯦ, ꯁꯤ ꯆꯥꯛ ꯐꯨꯠꯁꯦ ꯍꯥꯏꯕ꯭ꯔꯥ? ꯅꯠꯇ꯭ꯔꯒ ꯂꯨꯍꯣꯡꯕ ꯀꯥꯟꯗ ꯀꯟꯅ ꯐꯖꯅ ꯂꯨꯍꯣꯡꯁꯦ ꯍꯥꯏꯕ꯭ꯔꯥ? ꯑꯗꯨꯒꯨꯝꯕ ꯋꯥꯍꯩꯁꯦ ꯈꯔ ꯇꯥꯅꯤꯡꯉꯦ ꯀꯣ꯫ ꯑꯗꯨꯒ ꯑꯩꯈꯣꯏ ꯑꯅꯔ ꯀꯁꯇꯝꯁꯦ ꯌꯦꯟ ꯑꯃꯗ ꯌꯥꯅꯕꯁꯨ ꯂꯩ꯫ ꯍꯣꯏ꯫ ꯃꯃꯥꯡ ꯑꯩꯒꯤꯀꯣ, ꯏꯄꯥ ꯏꯃꯥ ꯈꯣꯏꯅ ꯇꯧꯕ ꯌꯦꯟ ꯑꯃꯗ ꯌꯨꯝ ꯑꯅꯤ ꯉꯥꯡꯅꯔꯒ ꯁꯨꯝ ꯁꯨꯝ ꯇꯧꯁꯦ ꯍꯥꯏꯔꯒ ꯌꯦꯟ ꯍꯜꯂꯒ ꯑꯗꯨꯝ ꯌꯥꯅꯕꯁꯨ ꯂꯩ꯫ ꯑꯩꯈꯣꯏꯒꯤ ꯀꯟꯁꯇꯤꯇ꯭ꯌꯨꯁꯟ ꯑꯗꯨ ꯁꯦꯝꯃꯦ꯫ ꯑꯗꯨ ꯃꯤ ꯑꯌꯥꯝꯕ ꯐꯣꯂꯣ ꯇꯧꯗꯦ꯫ ꯑꯩꯒꯤ ꯏꯆꯥꯅꯨꯄꯤ ꯑꯃꯈꯛꯇꯅꯤ ꯌꯨꯝ ꯄꯥꯟꯒꯗꯧꯕꯅꯤ, ꯁꯥ ꯍꯜꯂꯣ, ꯉꯥ ꯍꯜꯂꯣ ꯍꯥꯏꯔꯛꯑꯦꯀꯣ, ꯃꯇꯝ ꯆꯟꯅꯕꯒꯤꯀꯣ꯫ ꯑꯗꯨꯕꯨ ꯑꯩꯈꯣꯏꯗꯤ ꯑꯗꯨꯒꯨꯝꯕꯁꯦ ꯌꯨꯝꯃꯨꯡ ꯑꯅꯤꯁꯤꯅ ꯉꯥꯡꯅꯔꯒ ꯌꯥꯅꯅꯉꯥꯏ ꯀꯣ, ꯑꯃꯁꯨ ꯄꯣꯠ ꯂꯨꯝꯗꯅꯉꯥꯏ, ꯑꯃꯁꯨ ꯄꯣꯠ ꯂꯨꯝꯗꯅꯉꯥꯏ ꯉꯥꯡꯅꯔꯒ ꯐꯖꯅ ꯇꯧꯁꯦ ꯍꯥꯏꯕꯁꯦ ꯑꯩ ꯗꯤꯀ꯭ꯂꯦꯌꯔ ꯇꯧꯖꯩꯀꯣ꯫ ꯃꯄꯥ ꯁꯥꯒꯣꯡꯕ, ꯑꯁꯦꯡꯕꯗꯤ ꯃꯥꯁꯤ ꯃꯄꯥ ꯃꯔꯦꯡꯅꯤ, ꯃꯔꯦꯡ ꯑꯣꯏꯔꯁꯨ ꯂꯩꯈꯤꯗꯕꯒꯤ ꯑꯩꯅ ꯍꯜꯂꯛꯂꯒ ꯑꯩꯒꯤ ꯂꯝꯗ ꯂꯩꯖꯔꯒꯀꯣ, ꯑꯩꯒꯤ ꯈꯨꯟ ꯑꯩꯕꯨ ꯌꯥꯝ ꯅꯨꯡꯁꯤꯅ ꯉꯁꯤ ꯐꯥꯎꯕ ꯑꯩꯕꯨ ꯃꯤꯈꯥꯗꯁꯨ ꯊꯝꯕꯤꯗꯦ꯫ ꯑꯩꯕꯨ ꯗꯔꯀꯥꯔ ꯈꯨꯗꯤꯡꯗ ꯑꯩꯕꯨ ꯑꯗꯨꯝ ꯃꯣꯏꯅ ꯅꯨꯡꯁꯤꯌꯦ꯫ ꯑꯗꯨꯒꯤ ꯃꯊꯛꯇ ꯃꯥꯕꯨ ꯀꯣꯜꯂꯤꯕ ꯇꯥꯗ ꯊꯣꯝꯗꯥꯡ, ꯕꯦꯕꯦ ꯔꯥꯖꯦꯟ, ꯃꯣꯏꯅ ꯑꯩꯕꯨ ꯃꯇꯝ ꯈꯨꯗꯤꯡꯗ ꯑꯩꯕꯨ ꯑꯗꯨꯝ ꯂꯣꯏꯅꯕꯤꯌꯦ꯫ ꯃꯣꯏꯕꯨꯁꯨ ꯌꯥꯝ ꯊꯥꯒꯠꯂꯦ꯫ ꯉꯁꯤ ꯃꯣꯏ ꯍꯥꯏꯖꯕ ꯀꯥꯟꯗ ꯍꯧꯒꯠꯂꯒ ꯃꯌꯥꯝꯅ ꯂꯥꯛꯄ ꯀꯥꯟꯗ ꯑꯩꯒꯤ ꯄꯨꯛꯅꯤꯡ ꯌꯥꯝ ꯄꯤꯛꯄꯗꯣ, ꯌꯥꯝ ꯑꯃꯔꯣꯝꯗ ꯆꯥꯎꯕ ꯂꯩꯖꯗ꯭ꯔꯒꯁꯨ ꯄꯦꯄꯦꯒꯤ ꯏꯃꯨꯡꯁꯨ ꯁꯝꯃꯦ ꯍꯥꯏꯕ ꯑꯗꯨꯝ ꯇꯥꯏꯌꯦ, ꯄꯦꯄꯦ ꯎꯕ ꯀꯥꯟꯗ ꯁꯝꯒꯅꯤ ꯍꯥꯏꯕ ꯑꯗꯨꯝ ꯈꯪꯉꯦꯀꯣ꯫ ꯑꯗꯨꯅ ꯏꯁꯣꯔꯒꯤ ꯃꯤꯡꯗ ꯉꯔꯥꯡꯁꯨ ꯑꯩ ꯄꯨꯡ 12ꯗ ꯍꯧꯒꯠꯂꯒ ꯄ꯭ꯔꯊꯅꯥ ꯇꯧꯕꯅꯤ, "ꯏꯁꯣꯔ, ꯑꯩꯁꯤ ꯌꯥꯝ ꯋꯥꯕ ꯅꯨꯄꯤꯅꯤ, ꯄꯦꯄꯦ ꯑꯩꯈꯣꯏ ꯏꯃꯨꯡꯗꯁꯨ ꯑꯩꯕꯨ ꯍꯔꯥꯎꯅ ꯂꯩꯇ ꯂꯩꯔ ꯌꯥꯅꯔꯒ ꯃꯆꯥ ꯑꯣꯏꯔꯁꯨ ꯑꯩ ꯁꯥꯗꯤ ꯐꯨꯠꯀꯅꯤ ꯀꯣ, ꯑꯣꯛ ꯑꯃ ꯂꯧꯔꯒ ꯑꯗꯨꯝ ꯐꯨꯠꯀꯦ" ꯑꯗꯨꯝ ꯈꯟꯕꯅꯤ꯫ ꯑꯗꯨꯒ ꯂꯨꯍꯣꯡꯕꯁꯤꯁꯨ ꯆꯦꯟꯕ ꯌꯥꯔꯣꯏꯀꯣ ꯏꯆꯥ ꯑꯅꯤ꯫ ꯂꯨꯍꯣꯡꯗꯕꯁꯤ ꯌꯥꯝ ꯏꯁꯣꯔꯒꯤ ꯕꯣꯔ ꯐꯪꯗꯕꯅꯤ꯫ ꯂꯨꯍꯣꯡꯂꯕꯗꯤ ꯃꯤꯅ ꯄ꯭ꯔꯊꯅꯥ ꯇꯧꯕꯗꯣ ꯑꯗꯨꯝ ꯁꯨꯔꯣꯟ ꯐꯥꯎꯕ ꯕꯣꯔ ꯂꯩꯕꯅꯤ ꯍꯥꯏꯕꯁꯦ ꯃꯣꯏꯗ ꯑꯗꯨꯝ ꯊꯝꯕꯅꯦ꯫ ꯑꯩ ꯂꯨꯍꯣꯡꯕ ꯐꯪꯒꯗꯕꯅꯤꯅ꯫ ꯑꯗꯨꯅ ꯅꯣꯏꯅꯁꯨ ꯍꯔꯥꯎꯅ ꯑꯗꯨꯝ ꯀꯣ ꯆꯥꯎꯅ ꯇꯧꯗꯕꯤ ꯑꯗꯨꯝ ꯍꯧꯖꯤꯛ ꯆꯥꯎꯗ꯭ꯔꯒꯁꯨ ꯃꯅꯨꯡꯒꯤ ꯗꯔꯀꯥꯔ ꯑꯣꯏꯕꯗꯣ ꯏꯝꯄꯣꯔꯇꯦꯟꯗꯣ ꯇꯧꯔꯒꯀꯣ, ꯑꯗꯨꯒ ꯂꯨꯍꯣꯡꯕꯗꯨꯁꯨ ꯄꯤꯛꯅ ꯑꯣꯏꯔꯁꯨꯀꯣ ꯇꯧꯁꯦ ꯍꯥꯏꯔꯒ ꯑꯩꯁꯨ ꯂꯩꯕ ꯂꯩꯇꯕ ꯈꯪꯗꯦ, ꯏꯃꯨꯡ ꯃꯌꯥꯝ ꯂꯩꯕꯅꯤꯅ ꯑꯗꯨꯝ ꯈꯔ ꯈꯔ ꯑꯗꯨꯝ ꯊꯣꯔꯛꯂꯒ ꯇꯧꯕ ꯀꯥꯟꯗ ꯃꯄꯨꯡ ꯃꯤꯒꯨꯝꯅ ꯍꯧꯖꯤꯛ ꯑꯗꯨ ꯇꯧꯁꯦ, ꯑꯗꯨ ꯇꯧꯁꯦ ꯍꯥꯏꯕꯁꯨ ꯉꯝꯂꯔꯣꯏ꯫ ꯑꯗꯨꯕꯨ ꯑꯩꯒꯤ ꯉꯝꯕ ꯀꯦꯄꯥꯁꯤꯇꯤꯗꯀꯣ ꯄꯦꯄꯦꯕꯨ ꯍꯔꯥꯎꯅ ꯄꯤꯕꯅꯤꯅ ꯑꯩꯁꯨ ꯍꯔꯥꯎꯅꯀꯣ ꯅꯣꯏꯅ ꯇꯧꯁꯦ ꯍꯥꯏꯕꯗꯨ ꯃꯆꯥ ꯃꯆꯥ ꯑꯣꯏꯔꯁꯨ ꯑꯗꯨꯝ ꯀꯣ, ꯀꯔꯤꯁꯦ ꯌꯥꯝꯅ ꯃꯄꯨꯡ ꯐꯥꯍꯟꯕ ꯉꯝꯗ꯭ꯔꯁꯨ ꯗꯔꯀꯥꯔ ꯃꯈꯩꯕꯨꯗꯤ ꯇꯧꯁꯦ ꯍꯥꯏꯅꯀꯣ, ꯁꯦꯝꯃꯟꯁꯤ ꯊꯝꯖꯕꯅꯤꯀꯣ꯫ ꯌꯦꯟ ꯍꯥꯠꯈ꯭ꯔꯦ꯫ ꯍꯧꯖꯤꯛ ꯑꯩꯒꯤ ꯏꯃꯥꯟꯅꯕ ꯀꯦꯅꯦꯗꯤꯅ ꯀꯟꯅ ꯌꯦꯟ, ꯉꯁꯤꯅ ꯌꯦꯟ ꯃꯇꯨ ꯐꯣꯠꯂꯤ, ꯍꯌꯦꯡꯅ ꯑꯣꯛ ꯂꯧꯒꯅꯤ꯫ ꯑꯩꯅ ꯇꯧꯕꯁꯦ, ꯑꯩꯅ ꯅꯪꯒꯤ ꯇꯧꯕꯁꯦ ꯅꯪꯅꯁꯨ ꯑꯩꯒꯤ ꯍꯌꯦꯡ ꯇꯧꯅꯤꯡꯉꯥꯏꯅꯤ꯫ ꯍꯣꯏ꯫ ꯀꯦꯖꯤ ꯀꯌꯥ ꯀꯌꯥ ꯇꯥꯕ꯭ꯔꯣ? ꯆꯥꯎꯋꯤꯅꯦ ꯐꯖꯅ꯫ ꯄꯨꯂꯞꯅ 12.5 ꯈꯔ ꯍꯦꯟꯅ꯫ ꯒ꯭ꯔꯥꯝꯒꯨꯝꯕꯗꯣ ꯄꯥꯕꯤꯗꯕ꯫ ꯍꯥꯏ꯫ ꯑꯩꯈꯣꯏ ꯏꯌꯥꯝꯕꯁꯨ ꯀꯟꯅ ꯌꯦꯟ ꯁꯦꯝꯂꯤꯌꯦ꯫ ꯗꯐꯧꯗꯒꯤ ꯈ꯭ꯋꯥꯏ ꯑꯍꯩꯕ ꯌꯦꯟ ꯁꯦꯝꯕ ꯄꯨꯔ ꯂꯥꯛꯄꯅꯦ ꯍꯧꯖꯤꯛ ꯀꯥꯔꯣꯡꯗ꯫ ꯆꯥꯕ ꯂꯥꯛꯑꯣꯍꯦ꯫ ꯁꯤ ꯁꯦꯝꯕ ꯂꯣꯏꯔꯒ ꯁꯤꯡꯖꯨ ꯇꯧꯒꯅꯤ, ꯑꯗꯨꯒ ꯆꯥꯔꯒ ꯑꯩꯈꯣꯏ ꯀꯥꯏꯅꯒꯅꯦꯕꯀꯣ꯫ ꯍꯧꯖꯤꯛ ꯃꯦꯠꯀꯗꯧꯔꯦ, ꯌꯦꯡꯁꯤ ꯀꯃꯥꯏꯅ ꯃꯦꯠꯄ꯭ꯔꯥ ꯍꯥꯏꯕꯗꯣ꯫ ꯑꯁꯤꯒꯤꯁꯦ ꯃꯦꯠꯄ ꯂꯣꯏꯔꯒ ꯍꯥꯎꯕ ꯍꯥꯎꯇꯕ ꯃꯇꯨꯝ ꯑꯃ ꯑꯅꯤ ꯑꯃ ꯑꯅꯤ ꯂꯣꯏꯅꯃꯛ ꯑꯁꯤꯗ ꯂꯥꯛꯄ ꯍꯣꯏꯒ ꯂꯩꯔꯝꯕ ꯍꯣꯏꯒ ꯆꯥꯃꯤꯟꯅꯅꯤꯡꯉꯥꯏꯅꯦ꯫ ꯑꯁꯤꯗ ꯂꯩꯔꯦ ꯃꯧꯗꯣ꯫ ꯑꯁꯤꯅ ꯃꯅꯨꯡꯁꯥ, ꯃꯅꯨꯡꯁꯥ ꯅꯠꯇꯦ, ꯑꯍꯟ ꯁꯥ꯫ ꯇꯝꯃꯣꯍꯦ ꯅꯣꯏꯅ, ꯃꯥꯏ, ꯃꯥꯏ꯫ ꯍꯥꯎꯕ꯭ꯔꯣ? ꯑꯁꯤꯅ ꯑꯩꯈꯣꯏꯒꯤ꯫ ꯍꯥꯏ ꯍꯥꯏ ꯍꯥꯏꯔꯣ ꯚꯥꯏ꯫ ꯍꯥꯏ꯫ ꯁꯕꯤꯗꯤꯁꯤꯡ꯫ ꯑꯁꯤꯗ ꯕꯣꯔ ꯂꯩꯔꯦ ꯑꯣꯏꯒꯗꯕ꯫ ꯑꯗꯨꯅ ꯃꯥꯅ ꯑꯗꯨꯝ ꯂꯣꯠꯂꯦ꯫ ꯑꯣ, ꯁꯤꯗ ꯐꯣꯇꯣ ꯁꯨꯠ ꯀꯥꯞꯁꯦ ꯍꯥꯏꯕ ꯃꯥꯜꯂꯦ, ꯐꯣꯇꯣ ꯀꯥꯞꯄꯤꯌꯣ ꯍꯥꯏꯕ ꯃꯥꯜꯂꯦ ꯃꯣꯏꯁꯦ꯫ ꯅꯨꯄꯥꯒꯤ ꯏꯃꯨꯡꯒ ꯑꯩꯈꯣꯏꯒꯤ ꯍꯟꯗꯛꯀꯤ ꯃꯧ ꯑꯣꯏꯒꯗꯕꯁꯤꯒ꯫ ꯑꯣ꯫ ꯍꯧꯖꯤꯛ ꯂꯣꯏꯈ꯭ꯔꯦ, ꯑꯩꯈꯣꯏ ꯌꯨꯝ ꯊꯣꯛꯂꯛꯀꯗꯧꯔꯦ꯫ ꯁꯥꯁꯨ ꯌꯥꯝ ꯍꯥꯎꯅ ꯆꯥꯈ꯭ꯔꯦ ꯑꯩꯈꯣꯏ꯫ ꯍꯧꯖꯤꯛꯇꯤ ꯑꯩꯈꯣꯏ ꯂꯥꯛꯄ ꯍꯧꯈ꯭ꯔꯦ꯫ ꯄꯨꯡ ꯀꯌꯥ ꯇꯥꯕ꯭ꯔꯥ? ꯄꯨꯡ 3:30 ꯇꯥꯔꯕꯒꯨꯝꯕꯅꯤ꯫ 2:25 ꯇꯥꯈ꯭ꯔꯦꯕ, 3:25 ꯇꯥꯈ꯭ꯔꯦꯕꯀꯣ꯫ ꯍꯧꯖꯤꯛ ꯂꯥꯛꯄ ꯍꯧꯔꯦ ꯑꯩꯈꯣꯏ꯫ ꯍꯥꯏ ꯃꯌꯥꯝ, ꯍꯧꯖꯤꯛ ꯑꯩꯈꯣꯏ ꯌꯨꯝ ꯌꯧꯔꯛꯄ ꯀꯥꯟꯗ ꯄꯨꯡ 6 ꯇꯥꯈ꯭ꯔꯦꯕꯀꯣ꯫ ꯃꯣꯏꯅ ꯑꯣꯏꯅ ꯊꯤꯜꯂꯝꯃꯒ ꯑꯩ ꯁꯨꯝ ꯌꯨꯝ ꯌꯧꯔꯛꯄ ꯀꯥꯟꯗ ꯍꯧꯖꯤꯛ ꯄꯨꯡ 6 ꯈꯤꯇꯪ ꯍꯦꯟꯈ꯭ꯔꯦ꯫ ꯑꯗꯣ ꯉꯁꯤꯒꯤ ꯚꯤꯗꯤꯑꯣꯗꯤ ꯑꯁꯨꯃꯥꯏꯅ ꯑꯣꯏꯅ ꯁꯦꯝꯈ꯭ꯔꯦ꯫ ꯃꯊꯪꯒꯤ ꯚꯤꯗꯤꯑꯣꯗ ꯅꯨꯡꯉꯥꯏ ꯅꯨꯡꯉꯥꯏꯕ ꯀꯩꯀꯩ ꯁꯦꯝꯕ ꯌꯥꯕ, ꯉꯝꯕ ꯌꯥꯕ ꯌꯦꯡꯉꯛꯀꯦ꯫ ꯍꯟꯗꯛꯁꯦ ꯚꯤꯗꯤꯑꯣꯁꯦ ꯌꯥꯝ ꯍꯥꯞꯄ ꯉꯝꯗ꯭ꯔꯦꯕꯀꯣ, ꯊꯕꯛꯁꯨ ꯆꯤꯟꯕꯒꯤ꯫ ꯑꯗꯨꯕꯨ ꯑꯗꯨꯝ ꯌꯦꯡꯉ ꯌꯦꯡꯉꯒ ꯈꯔ ꯈꯔ ꯏꯟꯇꯔꯦꯁꯇꯤꯡ ꯑꯣꯏꯒꯗꯕ ꯚꯤꯗꯤꯑꯣ ꯑꯗꯨꯝ ꯁꯦꯝꯃꯒ ꯍꯥꯞꯄꯛꯀꯦ꯫ ꯉꯁꯤꯒꯤ ꯚꯤꯗꯤꯑꯣꯁꯦ ꯁꯨꯃꯥꯏꯅ ꯏꯃꯥꯟꯅꯕꯒꯤ, ꯑꯩꯈꯣꯏꯒꯤ ꯇ꯭ꯔꯥꯚꯦꯜꯗ ꯀꯃꯥꯏꯅ ꯆꯠꯂꯒ ꯃꯤ ꯅꯨꯄꯤ ꯏꯃꯨꯡꯗ ꯆꯪꯉꯒ ꯀꯃꯥꯏꯅ ꯍꯥꯏꯅꯕ ꯆꯠꯄꯒꯨꯝꯕꯒꯤ ꯑꯣꯏꯅ ꯁꯦꯝꯕꯅꯦꯕꯀꯣ ꯉꯁꯤ ꯐꯥꯎꯕ꯫ ꯑꯗꯨꯒ ꯃꯌꯥꯝꯅ ꯑꯩꯕꯨ ꯅꯨꯡꯁꯤꯕꯤꯔꯒ ꯌꯦꯡꯕꯤꯕ, ꯑꯩꯕꯨ ꯁꯞꯄꯣꯔꯠ ꯇꯧꯕꯤꯕꯒꯤ ꯌꯥꯝ ꯍꯔꯥꯎꯋꯦ꯫ ꯍꯧꯖꯤꯛꯁꯨ ꯑꯩꯕꯨ ꯑꯗꯨꯝ ꯁꯞꯄꯣꯔꯠ ꯇꯧꯕꯤꯌꯣ꯫ ꯚꯤꯗꯤꯑꯣ ꯅꯨꯡꯉꯥꯏ ꯅꯨꯡꯉꯥꯏꯕ ꯁꯦꯝꯃ ꯁꯦꯝꯃ ꯊꯥꯒꯠꯂꯛꯅꯕ ꯇꯧꯒꯦ ꯍꯥꯏꯔꯒ ꯃꯌꯥꯝꯗ ꯍꯥꯏꯖꯕꯅꯦ꯫ ꯉꯁꯤꯒꯤꯗꯤ ꯑꯁꯤꯗ ꯂꯣꯏꯁꯤꯜꯂꯒꯦ ꯃꯌꯥꯝ꯫ ꯕꯥꯏ ꯕꯥꯏ꯫